Ngusai kaiꯅꯣꯅ ꯃꯣꯏꯒꯤ ꯗꯥ ꯇꯣꯝꯕꯩ ꯅꯨꯄꯤꯗꯣ ꯃꯥꯅ ꯀꯩꯅꯣ ꯇꯧꯔꯝꯕꯅꯦꯕꯀꯣ ꯑꯅꯣꯞ ꯃꯥꯒꯤ ꯐ꯭ꯔꯦꯝ ꯑꯃꯗꯤ ꯄꯤꯔꯝꯕꯅꯦꯕ ꯑꯗ ꯑꯩ ꯕꯦꯒꯇ ꯍꯥꯞꯄ ꯀꯥꯏ ꯇꯥꯍꯧꯔꯝꯅꯣ ꯈꯪꯗꯦ ꯑꯗꯣ ꯑꯃ ꯁꯦꯝꯃꯛꯄꯅꯦ ꯑꯩꯅ ꯅꯪ ꯄꯋꯥꯔꯗ ꯌꯥꯎꯕꯅꯤ ꯇꯥꯍꯧꯕꯩ ꯊꯕꯛ ꯉꯥꯛꯇ ꯉꯥꯏꯔꯦꯅ ꯇꯥꯍꯧꯕꯗꯤ ꯀꯥꯏꯗ ꯑꯩꯈꯣꯏ ꯀꯣꯂꯦꯖꯇ ꯂꯩꯔꯝꯗꯧ ꯃꯥꯜꯂꯦ ꯑꯩꯁꯨ ꯑꯁꯤꯅ ꯑꯅꯧꯕꯅꯤ ꯀꯣꯂꯦꯖꯇꯒꯤ ꯂꯧꯔꯛꯑꯣ ꯊꯤꯔꯛꯑꯣ ꯍꯣꯔꯦꯟ ꯑꯗꯨ ꯒ꯭ꯂꯥꯁ ꯑꯅꯧꯕꯅꯦ ꯑꯗꯨꯅ ꯁꯤꯅ ꯑꯅꯧꯕꯔꯣ ꯍꯥꯟꯅꯩꯗꯨꯗꯤ ꯅꯪ ꯑꯅꯧꯕ ꯄꯨꯔꯤꯅ ꯀꯥꯏꯗꯩꯅꯣ ꯑꯗꯨꯅ ꯍꯥ ꯑꯗꯨ ꯄꯨꯔꯤꯅ ꯀꯥꯏꯗꯩꯅꯣ ꯍꯥꯟꯅꯩꯗꯨꯅ ꯑꯩꯒꯤ ꯍꯥꯟꯅꯩꯗꯣ ꯌꯥꯔꯕꯕ ꯁꯤꯅ ꯑꯅꯧꯕꯅꯦ ꯌꯦꯡꯉꯣ ꯆꯠꯂꯣ ꯁꯤꯅ ꯑꯃꯨꯛ ꯀꯩꯅꯣꯔꯕ ꯑꯩꯒꯤ ꯄꯋꯥꯔꯗ ꯆꯠꯅꯕ ꯄꯋꯥꯔꯗꯨ ꯆꯦꯗꯨꯗ ꯌꯥꯎꯕ ꯄꯋꯥꯔꯗꯨꯅꯦ ꯑꯩꯅ ꯍꯥꯞꯄꯤꯗꯣ ꯇꯥꯔꯦꯅꯦ ꯑꯩꯒꯤ ꯐꯦꯝ ꯑꯃꯗꯨꯗꯤ ꯑꯗꯨ ꯐ꯭ꯔꯦꯝ ꯑꯆꯧꯕ ꯑꯗꯨꯝ ꯍꯥꯞꯄꯛꯑꯕꯅꯦ ꯑꯩꯅ ꯑꯃꯗꯨꯅ ꯐꯠꯇ꯭ꯔꯣ ꯑꯃꯗꯨꯅ ꯐꯦꯝ ꯑꯐꯕꯅꯦ ꯑꯩꯒꯤꯗꯣ ꯐ꯭ꯔꯦꯝ ꯑꯐꯕꯗ ꯇꯤꯛꯑꯦ ꯇꯦꯛꯈ꯭ꯔꯦ ꯀꯃꯥꯏꯅ ꯌꯥꯗꯣꯏꯅꯣ ꯁꯤꯗꯤ ꯈꯔ ꯑꯍꯣꯡꯕ ꯃꯥꯜꯂꯦ ꯅꯠꯇ꯭ꯔꯥ ꯐꯦꯝ ꯅꯠꯇꯦ ꯀꯌꯥ ꯂꯧꯏ ꯄꯩꯁꯥ ꯍꯥ ꯐꯦꯝ ꯄꯩꯁꯥ ꯀꯌꯥ ꯂꯧꯒꯤꯒꯦꯕ ꯁꯤꯁꯦ ꯌꯥꯝ ꯂꯧꯗꯦꯗ ꯍꯥ ꯌꯥꯝ ꯂꯧꯗꯤꯌꯦ ꯀꯌꯥ ꯂꯧꯒꯦ ꯍꯥꯏꯗꯣꯛꯄ ꯑꯃ ꯑꯩꯒꯤꯗꯨꯗꯤ ꯄꯩꯁꯥ ꯑꯗꯨꯝ ꯌꯥꯝꯃꯦ ꯋꯥꯔꯤꯒꯗꯤ ꯇꯣꯝꯕ ꯅꯨꯄꯤꯅ ꯄꯤꯔꯛꯑꯒ ꯀꯣꯂꯦꯖꯇ ꯇꯧꯍꯧꯔꯕ ꯈꯪꯗꯦ ꯐꯖꯅ ꯍꯥꯞꯈꯤꯗꯦ ꯑꯗꯨ ꯉꯁꯥꯏ ꯑꯩ ꯊꯤꯕꯅꯦ ꯑꯗꯨ ꯐꯪꯗꯦ ꯀꯥꯏ ꯂꯩꯔꯝꯅꯣ ꯒ꯭ꯌꯥꯟ ꯇꯥꯗꯦ ꯕꯦꯛꯇꯗꯤ ꯍꯥꯞꯈ꯭ꯔꯕ ꯕꯦꯛꯇꯤ ꯀꯥꯏꯗ ꯂꯧꯊꯣꯛꯈ꯭ꯔꯕꯅꯣ ꯒ꯭ꯌꯥꯟ ꯇꯥꯗ꯭ꯔꯦꯕ ꯅꯪꯁꯤꯗꯤ ꯀꯣꯂꯦꯖꯇ ꯂꯩꯔꯝꯗꯧ ꯃꯥꯜꯂꯦ ꯍꯌꯦꯡ ꯌꯦꯡꯉꯛꯑꯣ ꯄꯥꯝꯃꯨꯏꯗꯅ ꯌꯥꯔꯕ ꯆꯥꯟꯅꯔꯕ ꯌꯦꯡꯉꯨ ꯃꯤꯅ ꯄꯤꯔꯛꯑꯦ ꯁꯤ ꯆꯥꯅꯩꯁꯤꯗꯤ ꯑꯩꯒ ꯑꯗꯨꯗꯤ ꯑꯩꯅ ꯂꯩꯕꯅꯦ ꯃꯤꯅ ꯄꯤꯔꯛꯄ ꯅꯠꯇꯦ ꯑꯣ ꯁꯤꯁꯦ ꯑꯩ ꯍꯥꯏꯗꯤꯅꯦ ꯐꯦꯝꯗꯣ ꯄꯥꯝꯃꯨꯏ ꯀꯩꯅꯣꯗꯣ ꯆꯦꯗ ꯐꯖꯅ ꯊꯝꯖꯤꯜꯂꯨ ꯀꯩꯅꯣꯗꯣ ꯄꯥꯝꯃꯨꯏ ꯋꯥꯔꯤꯗꯤ ꯌꯥꯔꯦ ꯆꯥꯛ ꯆꯥꯔꯒꯦ ꯆꯥꯛ ꯂꯥꯝꯃꯦ ꯆꯥꯛ ꯆꯥꯔꯣ ꯅꯁꯤꯠ ꯂꯩꯔꯦ ꯅꯪ ꯆꯥꯗꯕꯩ ꯋꯥꯅꯤ ꯀꯩꯅꯣ ꯐꯪꯗꯔ ꯆꯥꯔꯣ